ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯃꯆꯥ ꯑꯁꯤꯒꯤ ꯃꯃꯤꯡ ꯑꯅꯧꯕ ꯋꯥꯈꯜꯂꯣꯟ꯫ ꯋꯥꯔꯤ ꯃꯆꯥ ꯑꯁꯤ ꯍꯧꯖꯔꯛꯂꯒꯦ꯫ ꯊꯥꯏꯅ ꯃꯃꯥꯡꯉꯩꯗ ꯅꯤꯡꯊꯧ ꯁꯨꯂꯣꯡ ꯀꯧꯕ ꯑꯃ ꯂꯩꯔꯝꯃꯤ꯫ ꯂꯩꯕꯥꯛ ꯑꯗꯨꯗ ꯂꯩꯔꯤꯕ ꯄ꯭ꯔꯖꯥꯁꯤꯡꯗꯨ ꯃꯥꯒꯤ ꯂꯩꯉꯥꯛ ꯃꯈꯥꯗ ꯌꯥꯝꯅ ꯅꯨꯡꯉꯥꯏꯅ ꯂꯩꯔꯝꯃꯤ꯫ ꯂꯩꯕꯥꯛ ꯑꯗꯨ ꯂꯟ ꯊꯨꯝ ꯃꯔꯥꯡ ꯀꯥꯏꯔꯝꯃꯤ, ꯑꯗꯨꯒ ꯑꯋꯥ ꯑꯅꯥ ꯂꯥꯏꯕꯛ ꯊꯤꯕ ꯀꯌꯥꯁꯨ ꯊꯣꯛꯂꯝꯗꯦ꯫ ꯅꯣꯡꯃꯗꯤ ꯃꯍꯥꯛꯅ ꯃꯍꯥꯛꯀꯤ ꯂꯩꯕꯥꯛꯀꯤ ꯃꯐꯝꯁꯤꯡꯗ ꯀꯣꯏꯕ ꯆꯠꯄ ꯄꯥꯝꯂꯝꯃꯤ꯫ ꯃꯍꯥꯛꯅ ꯃꯍꯥꯛꯀꯤ ꯄ꯭ꯔꯖꯥꯁꯤꯡꯒ ꯍꯛꯊꯦꯡꯅꯅ ꯑꯋꯥ ꯅꯨꯡꯉꯥꯏꯒꯤ ꯋꯥꯔꯤ ꯁꯥꯕ ꯄꯥꯝꯂꯝꯃꯤ꯫ ꯑꯗꯨꯅ ꯃꯍꯥꯛꯀꯤ ꯂꯩꯕꯥꯛꯇꯨ ꯃꯍꯥꯛꯅ ꯙꯣꯂꯥꯏ ꯁꯒꯣꯜ ꯒꯥꯔꯤ ꯇꯣꯡꯗꯨꯅ ꯆꯠꯄꯒꯤ ꯃꯍꯨꯠꯇ ꯈꯣꯡꯅ ꯆꯠꯂꯝꯃꯤ꯫ ꯂꯩꯕꯥꯛ ꯑꯗꯨꯒꯤ ꯄ꯭ꯔꯖꯥꯁꯤꯡꯗꯨ ꯅꯤꯡꯊꯧꯅ ꯈꯣꯡꯅ ꯂꯥꯛꯂꯒ ꯃꯈꯣꯏꯒꯤ ꯑꯋꯥ ꯅꯨꯡꯉꯥꯏ ꯇꯥꯕꯤꯕꯒꯤꯗꯃꯛ ꯌꯥꯝꯅ ꯅꯨꯡꯉꯥꯏꯔꯝꯃꯤ꯫ ꯅꯤꯡꯊꯧꯕꯨ ꯊꯥꯒꯠꯄ ꯐꯣꯡꯗꯣꯛꯅꯔꯝꯃꯤ꯫ ꯃꯍꯥꯛꯄꯨ ꯌꯥꯝꯅ ꯄꯨꯛꯆꯦꯜ ꯁꯦꯡꯕ, ꯑꯋꯥ ꯑꯅꯥ ꯈꯪꯕꯤꯕ ꯅꯤꯡꯊꯧꯅꯦꯅ ꯄ꯭ꯔꯖꯥꯅ ꯂꯧꯅꯔꯝꯃꯤ꯫ ꯃꯍꯥꯛꯅ ꯃꯍꯥꯛꯀꯤ ꯈꯣꯡꯆꯠ ꯑꯗꯨ ꯃꯄꯨꯡ ꯐꯥꯍꯜꯂꯝꯃꯤ꯫ ꯃꯍꯥꯛꯀꯤ ꯂꯩꯕꯥꯛꯀꯤ ꯄ꯭ꯔꯖꯥꯁꯤꯡꯅ ꯅꯨꯡꯉꯥꯏꯅ ꯂꯩꯔꯝꯕꯗꯨ ꯎꯕꯗ ꯃꯍꯥꯛ ꯌꯥꯝꯅ ꯅꯨꯡꯉꯥꯏꯔꯝꯃꯤ꯫ ꯑꯗꯨꯕꯨ ꯃꯍꯥꯛꯅ ꯌꯥꯝꯅ ꯅꯨꯡꯉꯥꯏꯇꯕ ꯑꯃꯗꯤ ꯂꯩꯔꯝꯃꯤ꯫ ꯃꯍꯥꯛꯅ ꯆꯠꯈꯤꯕ ꯂꯝꯕꯤꯁꯤꯡꯗꯨ ꯃꯍꯥꯛꯀꯤ ꯃꯈꯣꯡꯅ ꯁꯥꯡꯅ ꯆꯠꯂꯛꯄꯗ ꯅꯥꯔꯝꯃꯤ꯫ ꯃꯍꯥꯛꯀꯤ ꯄꯨꯟꯁꯤꯗ ꯑꯁꯨꯝꯅ ꯅꯥꯕꯗꯤ ꯑꯃꯨꯛꯇ ꯐꯥꯎꯈꯤꯗ꯭ꯔꯤ꯫ ꯃꯍꯥꯛꯅ ꯃꯍꯥꯛꯀꯤ ꯃꯤꯅꯤꯁꯇꯔꯁꯤꯡꯗ ꯂꯝꯕꯤ ꯐꯠꯇꯕꯒꯤ ꯋꯥꯀꯠꯂꯝꯃꯤ꯫ ꯂꯝꯕꯤꯁꯤꯡꯗꯨ ꯅꯨꯡ ꯌꯥꯝꯅ ꯂꯩꯔꯝꯃꯤ, ꯑꯗꯨꯅ ꯈꯣꯡꯅ ꯆꯠꯄꯗ ꯈꯨꯗꯣꯡ ꯆꯥꯗꯦ꯫ ꯂꯝꯕꯤꯁꯤꯡꯗꯨꯗ ꯄ꯭ꯔꯖꯥꯁꯤꯡꯅ ꯋꯥꯅ ꯀꯔꯝꯅ ꯆꯠꯂꯝꯒꯅꯤ ꯈꯟꯕꯗ ꯅꯤꯡꯊꯧꯗꯨ ꯊꯋꯥꯏ ꯋꯥꯔꯝꯃꯤ꯫ ꯄ꯭ꯔꯖꯥꯁꯤꯡꯅ ꯆꯠꯊꯣꯛ ꯆꯠꯁꯤꯟꯗ ꯊꯦꯡꯅꯔꯝꯒꯗꯕ ꯑꯋꯥꯕꯁꯤꯡꯗꯨ ꯅꯤꯡꯊꯧꯅ ꯈꯪꯂꯝꯃꯤ꯫ ꯑꯗꯨꯅ ꯄ꯭ꯔꯖꯥꯁꯤꯡꯅ ꯆꯠꯊꯣꯛ ꯆꯠꯁꯤꯟꯗ ꯅꯨꯡꯉꯥꯏꯅꯕ ꯂꯝꯕꯤꯁꯤꯡꯗꯨ ꯁꯎꯟꯅ ꯀꯨꯞꯅꯕ ꯌꯥꯊꯪ ꯇꯧꯔꯝꯃꯤ꯫ ꯃꯤꯅꯤꯁꯇꯔꯁꯤꯡꯗꯨ ꯅꯤꯡꯊꯧꯒꯤ ꯌꯥꯊꯪꯗꯨ ꯇꯥꯕꯗ ꯃꯈꯣꯏ ꯊꯋꯥꯏ ꯋꯥꯔꯝꯃꯤ꯫ ꯂꯝꯕꯤꯁꯤꯡꯗꯨ ꯁꯎꯟ ꯀꯨꯞꯀꯦ ꯍꯥꯏꯔꯕꯗꯤ ꯁꯥ ꯃꯌꯥꯝ ꯑꯃ ꯁꯤꯒꯅꯤ ꯈꯪꯂꯝꯃꯤ꯫ ꯑꯗꯨꯗꯁꯨ ꯅꯠꯇꯅ ꯄꯩꯁꯥꯁꯨ ꯌꯥꯝꯅ ꯆꯪꯒꯅꯤ꯫ ꯃꯤꯅꯤꯁꯇꯔꯁꯤꯡꯗꯨꯒꯤ ꯃꯔꯛꯇꯒꯤ ꯑꯁꯤꯡꯕ ꯑꯃꯅ ꯅꯤꯡꯊꯧꯗ ꯑꯅꯧꯕ ꯋꯥꯈꯜꯂꯣꯟ ꯑꯃ ꯍꯥꯏꯔꯝꯃꯤ꯫ ꯃꯍꯥꯛꯅ ꯍꯥꯏꯔꯛꯏ, "ꯏꯅꯤꯡꯊꯧ, ꯑꯩꯈꯣꯏꯅ ꯂꯝꯕꯤꯁꯤꯡꯁꯤ ꯀꯨꯞꯅꯕ ꯁꯎꯟ ꯂꯧꯅꯕ ꯀꯔꯤꯒꯤ ꯁꯥ ꯃꯌꯥꯝ ꯑꯃ ꯍꯥꯠꯀꯗꯧꯔꯤꯕꯅꯣ? ꯃꯗꯨꯒꯤ ꯃꯍꯨꯠꯇ ꯑꯩꯈꯣꯏꯒꯤ ꯈꯣꯡꯄꯥꯛꯇ ꯁꯎꯟ ꯃꯆꯦꯠ ꯑꯃ ꯍꯥꯞꯂꯕꯗꯤ ꯀꯔꯤ ꯀꯥꯏꯕꯒꯦ?" ꯅꯤꯡꯊꯧꯗꯨ ꯃꯥꯒꯤ ꯃꯤꯅꯤꯁꯇꯔꯅ ꯍꯥꯏꯔꯛꯂꯤꯕ ꯋꯥꯐꯝꯗꯨ ꯇꯥꯕꯗ ꯉꯛꯂꯝꯃꯤ꯫ ꯃꯍꯥꯛꯅ ꯃꯍꯥꯛꯀꯤ ꯃꯤꯅꯤꯁꯇꯔꯗꯨꯕꯨ ꯊꯥꯒꯠꯂꯝꯃꯤ꯫ ꯃꯍꯥꯛꯀꯤ ꯋꯥꯈꯜꯂꯣꯟ ꯑꯗꯨꯕꯨ ꯌꯥꯔꯝꯃꯤ꯫ ꯃꯍꯥꯛꯀꯤꯁꯨ ꯁꯎꯟꯒꯤ ꯈꯣꯡꯎꯞ ꯑꯃ ꯁꯥꯅꯕ ꯍꯥꯏꯔꯝꯃꯤ, ꯑꯗꯨꯒ ꯃꯍꯥꯛꯀꯤ ꯄ꯭ꯔꯖꯥꯁꯤꯡꯕꯨꯁꯨ ꯈꯣꯡꯎꯞ ꯇꯣꯡꯅꯕ ꯍꯥꯏꯔꯝꯃꯤ꯫ ꯑꯁꯨꯝꯅ ꯂꯝꯕꯤꯗ ꯁꯎꯟ ꯊꯥꯕꯒꯤ ꯃꯍꯨꯠꯇ ꯈꯣꯡꯎꯞ ꯑꯣꯏꯅ ꯇꯣꯡꯍꯜꯂꯝꯃꯤ꯫ ꯋꯥꯔꯤ ꯃꯆꯥ ꯑꯁꯤ ꯃꯇꯥꯡ ꯑꯁꯤꯗ ꯂꯣꯏꯁꯤꯟꯖꯔꯦ꯫